ꯃꯊꯪ ꯆꯍꯤꯗ ꯏꯟꯗꯤꯌꯥꯗ ꯄꯥꯡꯊꯣꯛꯀꯗꯧꯔꯤꯕ ꯒ꯭ꯔꯨꯞ ꯑꯣꯐ 20, G20 ꯁꯃꯤꯠꯀꯤ logo, theme ꯑꯃꯗꯤ ꯋꯦꯕꯁꯥꯏꯠ ꯏꯟꯗꯤꯌꯥꯒꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯅꯕꯦꯝꯕꯔ 8ꯗ ꯃꯤꯌꯥꯝꯗ ꯈꯨꯠꯁꯤꯟꯅꯈ꯭ꯔꯦ꯫ G20 ꯍꯥꯏꯕꯁꯤ ꯃꯥꯂꯦꯝꯒꯤ ꯃꯔꯨꯑꯣꯏꯕ ꯂꯩꯕꯥꯛ 19 ꯑꯃꯗꯤ ꯌꯨꯔꯣꯄꯤꯌꯥꯟ ꯌꯨꯅꯤꯌꯟꯒꯤ ꯑꯄꯨꯟꯕ ꯂꯨꯞ ꯑꯃꯅꯤ꯫ ꯏꯟꯗꯤꯌꯥꯗ ꯄꯥꯡꯊꯣꯛꯀꯗꯧꯔꯤꯕ ꯁꯃꯤꯠꯀꯤ ꯂꯣꯒꯣ ꯑꯁꯤꯗ ꯏꯟꯗꯤꯌꯥꯅ ꯇꯥꯏꯕꯪꯄꯥꯟꯕꯨ ꯀꯔꯝꯅ ꯎꯕꯒꯦ ꯍꯥꯏꯕꯁꯤ ꯎꯠꯄꯗ ꯅꯠꯇꯅ, ꯇꯥꯏꯕꯪꯄꯥꯟꯒꯤ ꯍꯧꯖꯤꯛ ꯂꯩꯔꯤꯕ ꯁꯃꯁ꯭ꯌꯥꯁꯤꯡ ꯂꯣꯏꯁꯤꯟꯅꯕ ꯍꯣꯠꯅꯕꯗ ꯏꯟꯗꯤꯌꯥꯅ ꯀꯔꯝꯅ ꯎꯕꯒꯦ ꯍꯥꯏꯕꯗꯨ ꯎꯠꯂꯤ꯫ ꯂꯣꯒꯣ ꯑꯁꯤꯗ ꯄ꯭ꯔꯤꯊꯤꯕꯤꯕꯨ ꯊꯝꯕꯥꯜꯅ ꯃꯈꯥꯗ ꯌꯣꯝꯁꯤꯜꯂꯤ꯫ ꯊꯝꯕꯥꯜ ꯑꯁꯤ ꯑꯥꯁꯥꯒꯤ ꯁꯤꯝꯕꯣꯜꯅꯤ꯫ ꯁꯥꯟꯇꯤ ꯂꯩꯕ, ꯋꯥꯠꯇ ꯄꯥꯗꯕ ꯄ꯭ꯔꯤꯊꯤꯕꯤ ꯑꯃꯒꯤ ꯑꯥꯁꯥ ꯇꯧꯔꯤꯕ ꯑꯁꯤꯒꯤ ꯁꯤꯝꯕꯣꯜꯅꯤ꯫ ꯑꯗꯨꯒ ꯃꯈꯥ ꯊꯪꯕꯗ ꯚꯥꯁꯨꯙꯥꯏꯕ ꯀꯨꯇꯨꯝꯕꯀꯝ, ꯍꯥꯏꯕꯗꯤ ꯄ꯭ꯔꯤꯊꯤꯕꯤ ꯑꯃ, ꯏꯃꯨꯡ ꯑꯃ, ꯑꯗꯨꯒ ꯇꯨꯡꯒꯤ ꯄꯨꯟꯁꯤꯔꯣꯜ ꯑꯃꯒꯤ ꯄꯥꯎꯖꯦꯜ ꯑꯃꯁꯨ ꯌꯥꯎꯔꯤ꯫ ꯃꯤꯌꯥꯝꯗ ꯈꯨꯠꯁꯤꯟꯅꯕꯒꯤ ꯊꯧꯗꯣꯛ ꯑꯗꯨꯗ ꯏꯟꯗꯤꯌꯥꯒꯤ ꯄ꯭ꯔꯥꯏꯝ ꯃꯤꯅꯤꯁꯇꯔꯅ ꯐꯣꯡꯗꯣꯛꯈꯤꯕꯗ, ꯆꯍꯤꯆꯥ ꯑꯁꯤꯒꯤ ꯈ꯭ꯋꯥꯏꯗꯒꯤ ꯃꯥꯡ ꯇꯥꯛꯄ ꯃꯤꯁꯤ ꯃꯤꯅꯥ ꯀꯌꯥ ꯄꯨꯔꯛꯈ꯭ꯔꯕ ꯄꯦꯟꯗꯦꯃꯤꯛ ꯑꯃ ꯊꯦꯡꯅꯈ꯭ꯔꯦ꯫ ꯂꯩꯕꯥꯛ ꯃꯁꯦꯜꯒꯤ ꯃꯔꯛꯇ ꯆꯥꯎꯅ ꯃꯨꯛꯅꯕ ꯑꯃꯗꯤ ꯈꯨꯠ ꯊꯣꯛꯅꯕ ꯀꯌꯥꯅ ꯇꯥꯏꯕꯪ ꯄꯥꯟꯕ ꯑꯁꯤꯕꯨ ꯑꯃꯥꯡ ꯑꯇꯥ ꯊꯣꯛꯍꯜꯂꯤ꯫ ꯑꯁꯤꯒꯨꯝꯕ ꯐꯤꯕꯝ ꯑꯁꯤꯗ ꯑꯅꯧꯕ ꯃꯥꯂꯦꯝ ꯑꯃꯒꯤ ꯑꯥꯁꯥ ꯑꯃꯅꯤ ꯊꯝꯕꯥꯜꯅ ꯐꯣꯡꯗꯣꯛꯂꯤꯕꯁꯤ꯫ ꯂꯣꯒꯣ ꯑꯁꯤ ꯃꯤꯌꯥꯝꯅ ꯄꯤꯔꯛꯄ ꯇꯣꯉꯥꯟ ꯇꯣꯉꯥꯟꯕ ꯗꯤꯖꯥꯏꯟ 2400ꯗꯒꯤ ꯁꯦꯝꯒꯠꯂꯛꯄꯅꯤ꯫ ꯃꯁꯤꯅ ꯏꯟꯗꯤꯌꯥꯒꯤ ꯆꯍꯤ ꯂꯤꯁꯤꯡ ꯀꯌꯥꯒꯤ ꯍꯦꯔꯤꯇꯦꯖ ꯑꯃꯗꯤ ꯇꯨꯡꯒꯤ ꯇꯥꯏꯕꯪ ꯄꯥꯟꯕꯅ ꯇꯪꯗꯨ ꯂꯩꯇꯥꯕ ꯐꯤꯕꯝ ꯑꯃ ꯌꯧꯔꯛꯅꯕꯒꯤ ꯑꯥꯁꯥꯒ ꯄꯨꯟꯁꯤꯟꯅꯗꯨꯅ ꯁꯦꯝꯒꯠꯄꯅꯤ꯫ ꯄ꯭ꯔꯤꯊꯤꯕꯤ ꯑꯃ, ꯏꯃꯨꯡ ꯑꯃ ꯑꯃꯗꯤ ꯇꯨꯡꯒꯤ ꯄꯨꯟꯁꯤꯔꯣꯜ ꯑꯃꯒꯤ ꯄꯥꯎꯖꯦꯜ ꯑꯁꯤꯁꯨ ꯏꯟꯗꯤꯌꯥꯒꯤ ꯑꯔꯤꯕ ꯃꯍꯥ ꯎꯄꯅꯤꯁꯠꯇꯒꯤ ꯂꯧꯊꯣꯛꯂꯛꯄꯅꯤ꯫ ꯏꯟꯗꯤꯌꯥꯅ ꯇꯪꯗꯨ ꯂꯩꯇꯥꯕ ꯑꯃꯗꯤ ꯌꯥꯏꯐꯕ ꯃꯥꯂꯦꯝ ꯑꯃꯒꯤ ꯃꯪꯂꯤꯕ ꯃꯪꯂꯥꯟ ꯑꯗꯨ ꯂꯣꯒꯣ ꯑꯃꯗꯤ ꯄꯥꯎꯖꯦꯜ ꯑꯁꯤꯗ ꯎꯠꯊꯣꯛꯂꯤ꯫ ꯃꯁꯤꯅ ꯁꯨꯞꯅꯇꯒꯤ ꯃꯤꯑꯣꯏꯕꯒꯤ ꯋꯥꯐꯝꯇ ꯅꯠꯇꯅ ꯖꯤꯕ ꯄꯥꯟꯕ ꯄ꯭ꯔꯤꯊꯤꯕꯤ ꯑꯃꯗꯤ ꯂꯣꯏꯅꯥꯏꯗ꯭ꯔꯕ ꯇꯥꯏꯕꯪ ꯄꯥꯟꯕꯒꯤ ꯃꯔꯤꯗꯨ ꯎꯠꯂꯤ꯫ ꯑꯗꯨꯅ ꯂꯣꯒꯣ ꯑꯁꯤꯅ ꯑꯋꯥꯕ ꯃꯇꯝ ꯑꯁꯤꯗ ꯑꯁꯪꯕ ꯄ꯭ꯔꯤꯊꯤꯕꯤ ꯑꯃ ꯁꯥꯒꯠꯅꯕ ꯂꯩꯕꯥꯛ ꯈꯨꯗꯤꯡꯃꯛꯀꯤ ꯆꯥꯡ ꯃꯥꯟꯅꯕ ꯆꯥꯎꯈꯠꯄ ꯑꯃ ꯂꯥꯛꯅꯕꯒꯤ ꯃꯪꯂꯥꯟ ꯑꯃ ꯄꯨꯔꯤ꯫ ꯏꯪ ꯀꯨꯝꯖꯥ 1999ꯗ ꯍꯧꯈꯤꯕ G20 ꯑꯁꯤ ꯃꯥꯂꯦꯝꯒꯤ ꯆꯥꯎꯈꯠꯂꯕ ꯑꯃꯗꯤ ꯆꯥꯎꯈꯠꯂꯛꯂꯤꯕ ꯂꯩꯕꯥꯛ 19 ꯑꯃꯗꯤ ꯌꯨꯔꯣꯄꯤꯌꯥꯟ ꯌꯨꯅꯤꯌꯟ ꯌꯥꯎꯏ꯫ ꯀꯥꯡꯕꯨ ꯑꯁꯤ ꯃꯥꯂꯦꯝꯒꯤ ꯁꯦꯜ ꯊꯨꯝ ꯑꯃꯗꯤ ꯂꯟ ꯊꯨꯝꯒꯤ ꯑꯣꯏꯕ ꯍꯤꯔꯝ ꯀꯌꯥꯗ ꯌꯥꯝꯅ ꯃꯔꯨ ꯑꯣꯏ꯫ ꯃꯔꯝꯗꯤ ꯀꯥꯡꯂꯨꯞ ꯑꯁꯤꯅ ꯃꯥꯂꯦꯝꯒꯤ GDPꯒꯤ ꯆꯥꯗ 90, ꯃꯥꯂꯦꯝꯒꯤ ꯂꯂꯣꯟ ꯏꯇꯤꯛꯀꯤ ꯆꯥꯗ 80 ꯑꯃꯗꯤ ꯇꯥꯏꯕꯪ ꯄꯥꯟꯕꯒꯤ ꯃꯤꯁꯤꯡꯒꯤ ꯁꯔꯨꯛ ꯑꯍꯨꯝ ꯊꯣꯛꯄꯒꯤ ꯑꯅꯤꯗꯤ ꯀꯥꯡꯕꯨ ꯑꯁꯤꯒꯤ ꯂꯩꯕꯥꯛꯁꯤꯡꯅ ꯄꯨꯔꯤ꯫ ꯀꯥꯡꯕꯨ ꯑꯁꯤꯗ Argentina, Australia, Brazil, Canada, China, EU, France, Germany, India, Indonesia, UK ꯑꯃꯗꯤ USA ꯌꯥꯎꯔꯤ꯫ ꯀꯥꯡꯕꯨ ꯑꯁꯤꯒꯤ ꯃꯄꯨꯡ ꯑꯣꯏꯕ ꯄꯥꯟꯗꯝꯗꯤ ꯀꯥꯡꯕꯨ ꯑꯁꯤꯗ ꯌꯥꯎꯔꯤꯕ ꯂꯩꯕꯥꯛꯁꯤꯡꯒꯤ ꯃꯔꯛꯇ ꯃꯥꯂꯦꯝꯒꯤ ꯂꯟ-ꯊꯨꯝꯒꯤ ꯑꯣꯏꯕ ꯇꯪꯗꯨ ꯂꯩꯇꯥꯕ ꯑꯃꯗꯤ ꯁꯁꯇꯦꯅꯦꯕꯜ ꯒ꯭ꯔꯣꯊ ꯑꯃ ꯐꯪꯅꯕ ꯄꯣꯂꯤꯁꯤꯒꯤ ꯑꯣꯏꯕ ꯇꯦꯡꯕꯥꯟꯕ ꯑꯃꯗꯤ ꯈꯨꯗꯣꯡꯊꯤꯕ ꯍꯟꯊꯍꯟꯅꯕ ꯑꯃꯗꯤ ꯇꯨꯡꯗ ꯁꯦꯜ-ꯊꯨꯝꯒꯤ ꯑꯣꯏꯕ ꯁꯃꯁ꯭ꯌꯥꯁꯤꯡ ꯊꯤꯡꯅꯕ ꯐꯥꯏꯅꯥꯟꯁꯤꯌꯦꯜ ꯔꯤꯒꯨꯂꯦꯁꯟꯁꯤꯡ ꯁꯦꯝꯒꯠꯄ ꯑꯃꯗꯤ ꯑꯅꯧꯕ ꯃꯥꯂꯦꯝꯒꯤ ꯐꯥꯏꯅꯥꯟꯁꯤꯌꯦꯜ ꯑꯥꯔꯀꯤꯇꯦꯛꯆꯔ ꯑꯃ ꯁꯦꯝꯕ ꯍꯥꯏꯕꯁꯤꯅꯤ꯫ G20ꯒꯤ ꯂꯦꯡꯗꯕ ꯁꯦꯀ꯭ꯔꯦꯇꯔꯤꯌꯦꯠ ꯑꯃꯗꯤ ꯁ꯭ꯇꯥꯐ ꯂꯩꯇꯦ꯫ ꯑꯗꯨꯕꯨ ꯆꯍꯤ ꯆꯍꯤꯒꯤ ꯑꯣꯏꯅ ꯐꯝꯂꯤꯕ ꯁꯃꯤꯠ ꯑꯁꯤꯅ ꯃꯥꯂꯦꯝꯒꯤ ꯍꯣꯡꯂꯛꯂꯤꯕ ꯑꯃꯗꯤ ꯊꯦꯡꯅꯔꯤꯕ ꯁꯦꯜ-ꯊꯨꯝꯒꯤ ꯑꯃꯗꯤ ꯂꯟ-ꯊꯨꯝꯒꯤ ꯑꯣꯏꯕ ꯁꯃꯁ꯭ꯌꯥꯁꯤꯡꯒꯤ ꯃꯔꯝꯗ ꯈꯟꯅꯕꯅꯤ꯫ ꯆꯍꯤꯒꯤ ꯑꯣꯏꯅ ꯀꯥꯡꯕꯨ ꯑꯁꯤꯒꯤ ꯃꯦꯝꯕꯔꯁꯤꯡꯅ ꯌꯥꯅꯔꯕ ꯄ꯭ꯔꯁꯤꯗꯦꯟꯁꯤ ꯑꯃ ꯂꯩ꯫ ꯍꯟꯗꯛ ꯆꯍꯤꯒꯤ ꯄ꯭ꯔꯁꯤꯗꯦꯟꯁꯤ ꯑꯁꯤ ꯏꯟꯗꯣꯅꯦꯁꯤꯌꯥꯅꯤ, ꯑꯗꯨꯒ ꯆꯍꯤ ꯑꯁꯤꯒꯤ ꯗꯤꯁꯦꯝꯕꯔ ꯊꯥꯒꯤ ꯇꯥꯔꯤꯛ 17ꯇꯒꯤ ꯏꯟꯗꯤꯌꯥꯅ ꯃꯊꯪꯒꯤ ꯄ꯭ꯔꯁꯤꯗꯦꯟꯁꯤ ꯑꯣꯏꯒꯗꯧꯔꯤꯕꯅꯤ꯫ ꯍꯟꯗꯛ ꯆꯍꯤꯒꯤ ꯁꯃꯤꯠ ꯑꯁꯤ ꯏꯟꯗꯣꯅꯦꯁꯤꯌꯥꯗ ꯄꯥꯡꯊꯣꯛꯀꯅꯤ, ꯑꯗꯨꯒ ꯃꯊꯪ ꯆꯍꯤꯒꯤ ꯄ꯭ꯔꯁꯤꯗꯦꯟꯁꯤ ꯑꯣꯏꯔꯤꯕ ꯏꯟꯗꯤꯌꯥꯗ ꯃꯊꯪꯒꯤ ꯁꯃꯤꯠ ꯄꯥꯡꯊꯣꯛꯀꯗꯧꯔꯤꯕꯅꯤ꯫ ꯁꯃꯤꯠꯁꯤꯡ ꯑꯁꯤ ꯍꯦꯛ ꯃꯃꯥꯡꯒꯤ ꯄ꯭ꯔꯁꯤꯗꯦꯟꯁꯤ ꯂꯩꯕꯥꯛ, ꯆꯍꯤꯗꯨꯒꯤ ꯄ꯭ꯔꯁꯤꯗꯦꯟꯁꯤ ꯂꯩꯕꯥꯛ ꯑꯃꯗꯤ ꯊꯪꯅꯕ ꯆꯍꯤꯒꯤ ꯄ꯭ꯔꯁꯤꯗꯦꯟꯁꯤ ꯂꯩꯕꯥꯛ ꯑꯍꯨꯝ ꯑꯁꯤꯕꯨ ꯁꯨꯞꯆꯤꯟꯅ ꯇ꯭ꯔꯣꯏꯀꯥ ꯀꯧꯏ꯫ ꯇ꯭ꯔꯣꯏꯀꯥ ꯂꯩꯕꯥꯛ ꯑꯍꯨꯝ ꯑꯁꯤꯅ ꯂꯥꯛꯀꯗꯧꯔꯤꯕ ꯁꯃꯤꯠ ꯑꯗꯨꯒꯤ ꯑꯦꯖꯦꯟꯗꯥꯅꯆꯤꯡꯕ ꯁꯦꯝꯃꯤꯟꯅꯩ꯫ ꯏꯟꯗꯤꯌꯥꯗ ꯄꯥꯡꯊꯣꯛꯀꯗꯧꯔꯤꯕ ꯁꯃꯤꯠ ꯑꯁꯤꯒꯤ ꯇ꯭ꯔꯣꯏꯀꯥ ꯑꯁꯤ ꯏꯟꯗꯣꯅꯦꯁꯤꯌꯥ, ꯏꯟꯗꯤꯌꯥ ꯑꯃꯗꯤ ꯕ꯭ꯔꯥꯖꯤꯜꯅꯤ꯫ ꯍꯟꯗꯛ ꯆꯍꯤꯒꯤ ꯑꯣꯏꯅ ꯅꯕꯦꯝꯕꯔ 15, 16ꯇ ꯄꯥꯡꯊꯣꯛꯀꯗꯧꯔꯤꯕ ꯑꯁꯤꯒꯤ ꯇ꯭ꯔꯣꯏꯀꯥ ꯂꯩꯕꯥꯛꯁꯤꯡꯗꯤ ꯏꯇꯥꯂꯤ, ꯏꯟꯗꯣꯅꯦꯁꯤꯌꯥ ꯑꯃꯗꯤ ꯏꯟꯗꯤꯌꯥꯅꯤ꯫ ꯃꯊꯪ ꯆꯍꯤꯒꯤ ꯏꯟꯗꯤꯌꯥꯗ ꯁꯦꯞꯇꯦꯝꯕꯔ 9, 10ꯗ ꯄꯥꯡꯊꯣꯛꯀꯗꯧꯔꯤꯕ G20ꯒꯤ ꯁꯃꯤꯠ ꯑꯁꯤꯗ ꯏꯟꯗꯤꯌꯥꯅ ꯎꯖꯔꯤꯕ ꯑꯅꯧꯕ ꯃꯥꯂꯦꯝ ꯑꯃꯒꯤ ꯃꯪꯂꯥꯟ ꯑꯁꯤ ꯂꯣꯒꯣ ꯑꯃꯗꯤ ꯄꯥꯎꯖꯦꯜꯗ ꯄꯤꯔꯤꯕ ꯑꯁꯤꯗ ꯅꯠꯇꯅ ꯊꯕꯛꯇ ꯑꯣꯟꯊꯣꯛꯄ ꯌꯥꯕ ꯑꯦꯖꯦꯟꯗꯥ ꯑꯃ ꯁꯦꯝꯒꯠꯄ ꯆꯪꯂꯛꯏ꯫ ꯃꯁꯤꯗ ꯂꯩꯕꯥꯛ ꯑꯁꯤꯅ ꯑꯅꯧꯕ ꯇꯪꯗꯨ ꯂꯩꯇꯥꯕ ꯑꯃꯗꯤ ꯆꯥꯡ ꯃꯥꯟꯅꯅ ꯃꯥꯂꯦꯝꯒꯤ ꯂꯩꯕꯥꯛ ꯈꯨꯗꯤꯡꯃꯛ ꯃꯤꯌꯥꯝ ꯄꯨꯝꯅꯃꯛꯀꯤ ꯌꯥꯏꯐꯕ ꯇꯥꯏꯕꯪꯄꯥꯟ ꯑꯃ ꯁꯦꯝꯒꯠꯅꯕ ꯂꯧꯒꯗꯕ ꯊꯧꯗꯥꯡ ꯆꯥꯎꯏ꯫ ꯏꯟꯗꯤꯌꯥꯗ ꯄꯥꯡꯊꯣꯛꯀꯗꯧꯔꯤꯕ ꯁꯃꯤꯠ ꯑꯁꯤꯗ ꯃꯅꯤꯄꯨꯔꯅꯁꯨ ꯃꯁꯥꯒꯤ ꯁꯔꯨꯛ ꯑꯃ ꯌꯥꯍꯧꯅꯕ ꯍꯣꯠꯅꯕ ꯍꯧꯈ꯭ꯔꯦ꯫ ꯋꯥꯍꯟꯊꯣꯛ ꯂꯩꯕ ꯁꯃꯤꯠ ꯑꯃ ꯑꯣꯏꯍꯟꯕꯗ ꯂꯩꯕꯥꯛ ꯑꯁꯤꯒꯤ ꯁꯤꯡꯊꯥꯕ ꯌꯥꯕ ꯈꯨꯗꯣꯜ ꯇꯝꯕꯗ ꯃꯅꯤꯄꯨꯔꯒꯤ ꯃꯤꯌꯥꯝꯁꯨ ꯁꯔꯨꯛ ꯌꯥꯕ ꯆꯪꯏ꯫